ꯍꯧꯖꯤꯛ ꯂꯥꯏ ꯌꯦꯛꯄ ꯑꯃꯨꯛ ꯍꯧꯔꯁꯤ ꯉꯁꯤ ꯑꯩꯈꯣꯏꯅ ꯌꯦꯛꯀꯗꯧꯔꯤꯕꯁꯤꯗꯤ ꯀꯩꯃꯤꯗ ꯌꯥꯎꯕ ꯀꯩꯃꯤ ꯌꯦꯡꯉꯒꯗꯤ ꯃꯌꯥꯝꯅ ꯍꯦꯟꯅ ꯈꯪꯉꯝꯃꯅꯤ ꯂꯥꯏꯖꯂꯦꯝꯕꯤꯅ ꯑꯩꯈꯣꯏꯒꯤ ꯃꯁꯥ ꯇꯪꯈꯥꯏ ꯑꯃꯅ ꯉꯥ ꯑꯣꯏꯕ ꯇꯪꯈꯥꯏ ꯑꯃꯅ ꯃꯤ ꯑꯣꯏꯕ ꯑꯗꯨ ꯌꯦꯛꯁꯤ ꯃꯥꯁꯤ ꯄꯥꯋꯔ ꯈꯔ ꯂꯩꯕ ꯑꯗꯨꯝꯕ ꯀꯦꯔꯦꯛꯇꯔ ꯑꯃꯅꯤ ꯌꯥꯝꯅ ꯃꯔꯨꯑꯣꯏꯕ ꯀꯦꯔꯦꯛꯇꯔ ꯑꯣꯏꯈꯤ ꯃꯃꯥꯡꯒꯤ ꯁꯤꯖꯟ ꯈꯔꯗ ꯑꯩ ꯇꯝ ꯇꯝꯅ ꯌꯦꯛꯂꯛꯀꯦ ꯃꯌꯥꯝ ꯃꯨꯟꯅ ꯌꯦꯡꯉꯨ ꯌꯦꯛꯄ ꯍꯧꯔꯁꯤ ꯍꯧꯖꯤꯛ ꯑꯩꯅ ꯁꯨꯃꯥꯏꯅ ꯄꯦꯟꯁꯤꯜꯅ ꯍꯥꯟꯅ ꯆꯥꯎꯔꯥꯛꯄ ꯑꯃ ꯗ꯭ꯔꯥꯐ ꯇꯧꯔꯦ ꯑꯗꯨꯒ ꯁ꯭ꯀꯦꯠꯆ ꯄꯦꯟꯅ ꯃꯥꯒꯤ ꯑꯥꯎꯠꯂꯥꯏꯟꯁꯤꯡ ꯑꯁꯤ ꯑꯃꯨꯛ ꯃꯌꯦꯛ ꯁꯦꯡꯅ ꯆꯤꯡꯁꯤꯜꯂꯁꯤ ꯃꯃꯥꯡꯒꯤ ꯀ꯭ꯂꯥꯁꯇ ꯁ꯭ꯀꯦꯠꯆ ꯄꯦꯟꯅ ꯆꯤꯡꯁꯤꯟꯕ ꯑꯁꯤ ꯑꯩꯅ ꯁꯝꯖꯟꯕ ꯌꯥꯎꯏ ꯃꯔꯝꯗꯤ ꯄꯦꯟꯁꯤꯜꯅ ꯇꯥꯛꯄꯗ ꯐꯖꯅ ꯇꯥꯛꯄꯅꯤꯅ ꯉꯁꯤ ꯁ꯭ꯀꯦꯠꯆ ꯄꯦꯟꯅ ꯆꯤꯡꯕꯁꯤ ꯍꯧꯖꯤꯛ ꯂꯥꯏ ꯌꯦꯛꯄ ꯑꯃꯨꯛ ꯍꯧꯔꯁꯤ ꯉꯁꯤ ꯑꯩꯈꯣꯏꯅ ꯌꯦꯛꯀꯗꯧꯔꯤꯕꯁꯤꯗꯤ ꯀꯩꯃꯤꯗ ꯌꯥꯎꯕ ꯀꯩꯃꯤ ꯌꯦꯡꯉꯒꯗꯤ ꯃꯌꯥꯝꯅ ꯍꯦꯟꯅ ꯈꯪꯉꯝꯃꯅꯤ ꯂꯥꯏꯖꯂꯦꯝꯕꯤꯅ ꯑꯩꯈꯣꯏꯒꯤ ꯃꯁꯥ ꯇꯪꯈꯥꯏ ꯑꯃꯅ ꯉꯥ ꯑꯣꯏꯕ ꯇꯪꯈꯥꯏ ꯑꯃꯅ ꯃꯤ ꯑꯣꯏꯕ ꯑꯗꯨ ꯌꯦꯛꯁꯤ ꯃꯥꯁꯤ ꯄꯥꯋꯔ ꯈꯔ ꯂꯩꯕ ꯑꯗꯨꯝꯕ ꯀꯦꯔꯦꯛꯇꯔ ꯑꯃꯅꯤ ꯌꯥꯝꯅ ꯃꯔꯨꯑꯣꯏꯕ ꯀꯦꯔꯦꯛꯇꯔ ꯑꯣꯏꯈꯤ ꯃꯃꯥꯡꯒꯤ ꯁꯤꯖꯟ ꯈꯔꯗ ꯑꯩ ꯇꯝ ꯇꯝꯅ ꯌꯦꯛꯂꯛꯀꯦ ꯃꯌꯥꯝ ꯃꯨꯟꯅ ꯌꯦꯡꯉꯨ ꯌꯦꯛꯄ ꯍꯧꯔꯁꯤ ꯍꯧꯖꯤꯛ ꯑꯩꯅ ꯁꯨꯃꯥꯏꯅ ꯄꯦꯟꯁꯤꯜꯅ ꯍꯥꯟꯅ ꯆꯥꯎꯔꯥꯛꯄ ꯑꯃ ꯗ꯭ꯔꯥꯐ ꯇꯧꯔꯦ ꯑꯗꯨꯒ ꯁ꯭ꯀꯦꯠꯆ ꯄꯦꯟꯅ ꯃꯥꯒꯤ ꯑꯥꯎꯠꯂꯥꯏꯟꯁꯤꯡ ꯑꯁꯤ ꯑꯃꯨꯛ ꯃꯌꯦꯛ ꯁꯦꯡꯅ ꯆꯤꯡꯁꯤꯜꯂꯁꯤ ꯃꯃꯥꯡꯒꯤ ꯀ꯭ꯂꯥꯁꯇ ꯁ꯭ꯀꯦꯠꯆ ꯄꯦꯟꯅ ꯆꯤꯡꯁꯤꯟꯕ ꯑꯁꯤ ꯑꯩꯅ ꯁꯝꯖꯟꯕ ꯌꯥꯎꯏ ꯃꯔꯝꯗꯤ ꯄꯦꯟꯁꯤꯜꯅ ꯇꯥꯛꯄꯗ ꯐꯖꯅ ꯇꯥꯛꯄꯅꯤ나 ꯉꯁꯤ ꯁ꯭ꯀꯦꯠꯆ ꯄꯦꯟꯅ ꯆꯤꯡꯕꯁꯤ ꯑꯃꯨꯛ ꯌꯦꯡꯃꯤꯟꯅꯔꯁꯤ ꯑꯍꯥꯟꯕꯗ ꯂꯥꯏꯖꯂꯦꯝꯕꯤꯁꯤ ꯍꯥꯟꯅ ꯌꯦꯛꯁꯤ ꯂꯥꯏꯖꯂꯦꯝꯕꯤꯒꯤ ꯃꯀꯣꯛ ꯍꯥꯟꯅ ꯌꯦꯛꯑꯁꯤ ꯁꯨꯃꯥꯏꯅ ꯃꯁꯝꯁꯤ ꯁꯥꯏꯁꯤ ꯌꯦꯠ ꯑꯣꯏꯗ ꯊꯥꯗꯩꯀꯣ ꯁꯨꯃꯥꯏꯅ ꯑꯁꯣꯝ ꯁꯥꯏꯗꯀꯤ ꯑꯃ ꯊꯥꯗꯔꯦ ꯑꯗꯨꯒ ꯃꯔꯥꯏꯕꯛꯁꯤꯗ ꯁ꯭ꯋꯥꯏꯗ ꯁꯝꯅꯔꯦ ꯃꯁꯝꯁꯤ ꯑꯗꯨꯒ ꯁꯣꯝ ꯁꯥꯏꯗꯀꯤꯁꯨ ꯁꯨꯃꯥꯏꯅ ꯊꯥꯗꯔꯦ ꯃꯀꯣꯛꯀꯤ ꯁꯦꯞꯁꯤ ꯁꯤꯗ ꯂꯩꯀꯣ ꯑꯗꯨꯒ ꯃꯔꯥꯏꯕꯛ ꯁꯨꯃꯥꯏꯅ ꯂꯥꯛꯑꯒ ꯃꯃꯤꯠꯀꯤ ꯃꯄꯥ ꯀꯨꯠꯁꯜꯂꯦ ꯈꯖꯥꯏ ꯃꯄꯥ ꯈꯔ ꯇꯣꯡꯊꯣꯛꯑꯦ ꯑꯗꯒꯤ ꯈꯔ ꯑꯃꯨꯛ ꯀꯨꯠꯁꯜꯂꯦ ꯈꯗꯥꯡꯒꯤ ꯈꯤꯇꯪ ꯑꯃꯨꯛ ꯇꯨꯝꯊꯣꯔꯛꯑꯦ ꯌꯥꯝꯅ ꯇꯨꯝꯊꯣꯛꯄ ꯌꯥꯗꯦ ꯌꯥꯝꯅ ꯇꯨꯝꯊꯣꯛꯑꯁꯨ ꯅꯨꯄꯥ ꯃꯥꯟꯈꯤꯗꯣꯏꯅꯤ ꯑꯗꯨꯅ ꯁꯨꯃꯥꯏꯅ ꯂꯩꯔꯦ ꯄꯤꯁꯨꯝ ꯍꯥꯞꯄꯦ ममित हापे आईबॉल हापे सुमाइना लेरे ममित से खरा लाउना हापे मसक सुमाइना लेरे ममित नाकन की पा हापे ममांग की पा हापे हौजिक मना मुगी असी मसम जी सुमाइ तारागा मना मपासी मना मथक कैदी खुमखरे मखा थंग सरुक सी सुमाइना खरा उरे मनुंग द सी मचाम ये अदगी सी खर चावम ये सुमाइ ले सम जे सुमाइ लाए अदुगा हक्चांग की ममांग दा सम जे सुमाइना ओयेत अनिमक थादै को Desida tunggi lae sambil semai lae sindu thada kriba masam si a makwang yo buk thada gitu ini ko samje semai lae de song gisu semai na tare अदगी असोम नाकन की सयेंग हापे सोम नाकन की सयेंग हापे बॉडी सुमाइना संग्रे शोल्डर सिदा लेरे पामपोम लाए सोम गिसु मनिंग रोंग गिसु माइ लाए यामना सुन पिखन बया देखो यामना सुन लोहन बया दे सुमाइ लेरे कुदो सुमाइना कुत्सा जे मकुट अनि जे
ꯊꯥꯡꯒꯠꯂꯒ ꯕꯇꯔꯐ꯭ꯂꯥꯏ ꯑꯃ ꯀꯩꯅꯣꯗ ꯃꯈꯨꯠꯇ ꯇꯣꯡꯍꯟꯒꯦ ꯇꯧꯕꯒꯤ ꯃꯑꯣꯡꯗꯅꯤꯀꯣ ꯂꯩꯔꯤꯁꯦ ꯃꯁꯥ ꯇꯪꯈꯥꯏ ꯑꯃꯅ ꯏꯁꯤꯡꯗ ꯂꯩꯗꯣꯏꯅꯤ ꯇꯪꯈꯥꯏ ꯑꯃꯅ ꯏꯁꯤꯡ ꯃꯊꯛꯇ ꯐꯥꯎꯒꯠꯂꯒ ꯂꯩꯗꯣꯏꯅꯤ ꯁꯨꯃꯥꯏꯅ ꯂꯩꯔꯦ ꯍꯧꯖꯤꯛ ꯃꯥꯅ ꯄꯥꯏꯒꯦ ꯇꯧꯔꯤꯕ ꯕꯇꯔꯐ꯭ꯂꯥꯏ ꯑꯁꯤ ꯁꯨꯃꯥꯏꯅ ꯃꯁꯥ ꯍꯟꯗꯣꯛꯑꯒ ꯈꯞꯄꯒ ꯂꯩꯕꯒꯤ ꯃꯑꯣꯡꯅꯤ ꯁꯨꯃꯥꯏꯅ ꯂꯩꯔꯦ ꯑꯁꯤꯅ ꯑꯁꯣꯝ ꯅꯥꯀꯟꯒꯤ ꯃꯁꯥꯅꯤ ꯃꯀꯣꯛꯅꯤ ꯁꯨꯃꯥꯏꯅ ꯂꯩꯔꯦ ꯃꯊꯛꯀꯤ ꯎꯁꯤ ꯌꯦꯛꯁꯜꯂꯝꯃꯁꯤ ꯃꯁꯥꯁꯦ ꯍꯥꯟꯅ ꯂꯣꯏꯁꯤꯟꯈꯤꯁꯤꯀꯣ ꯁꯨꯃꯥꯏꯅ ꯂꯩꯔꯦ ꯁ꯭ꯋꯥꯏꯗ ꯈ꯭ꯋꯥꯡ ꯃꯄꯥꯒꯤ ꯈꯔ ꯆꯥꯎꯊꯣꯛꯑꯦ ꯍꯤꯞꯁ ꯃꯄꯥ ꯍꯥꯏꯇꯥꯔꯦ ꯁꯨꯃꯥꯏꯅ ꯑꯗꯒꯤ ꯇꯞ ꯇꯞ ꯄꯤꯛꯁꯜꯂꯛꯑꯅꯤ ꯉꯥꯒꯤ ꯃꯃꯩꯔꯣꯝꯗ ꯄꯤꯛꯁꯟꯕꯗꯣ ꯁꯨꯃꯥꯏꯅ ꯄꯤꯛꯁꯜꯂꯛꯑꯦ ꯑꯗꯒꯤ ꯁ꯭ꯋꯥꯏꯗꯒꯤ ꯑꯃꯨꯛ ꯃꯃꯩ ꯃꯇꯣꯟꯒꯤ ꯐꯟꯗꯣꯛꯈ꯭ꯔꯦ ꯁꯤꯅ ꯑꯁꯣꯝ ꯁꯥꯏꯗꯀꯤ ꯂꯩꯔꯦ ꯁꯨꯃꯥꯏꯅ ꯂꯩꯔꯦ ꯑꯗꯣ ꯍꯧꯖꯤꯛ ꯃꯥꯒꯤ ꯁ꯭ꯀꯦꯜꯁꯤꯡꯁꯤ ꯀꯩꯅꯣꯒꯤ ꯃꯀꯨ ꯃꯌꯥꯝꯁꯤ ꯀꯃꯥꯏꯅ ꯌꯦꯛꯀꯦ ꯍꯥꯏꯕꯗꯨ ꯃꯨꯟꯅ ꯌꯦꯡꯉꯨꯀꯣ ꯑꯍꯥꯟꯕꯒꯤ ꯂꯥꯏꯟꯁꯤ ꯁꯨꯃꯥꯏꯅ ꯂꯩꯔꯦ ꯁꯨꯃꯥꯏꯅ ꯁꯦꯃꯤ ꯁꯔꯀꯜ ꯃꯆꯥ ꯃꯆꯥꯁꯤ ꯁꯨꯃꯥꯏꯅ ꯂꯩꯔꯦꯀꯣ ꯃꯊꯪꯒꯤꯁꯦ ꯂꯥꯛꯄ ꯃꯇꯝꯗ ꯍꯥꯟꯅꯁꯤꯒꯤ ꯃꯄꯥꯁꯤ ꯁꯨꯃꯥꯏꯅ ꯆꯤꯡꯉꯣꯏꯀꯣ ꯍꯥꯟꯅ ꯃꯊꯛꯀꯤ ꯆꯤꯡꯉꯤꯁꯤꯒꯤ ꯀꯨꯠꯁꯟꯕ ꯃꯄꯥꯁꯤꯗ ꯃꯊꯪꯒꯤꯗꯨꯁꯨ ꯀꯨꯠꯁꯟꯕ ꯃꯄꯥ ꯇꯥꯍꯜꯂꯣ ꯍꯟꯇꯛ ꯀꯃꯥꯏꯅ ꯇꯧꯅꯤꯗ ꯍꯥꯟꯅꯁꯤꯒꯤ ꯑꯇꯣꯡꯕ ꯃꯄꯥꯁꯤꯗ ꯑꯅꯧꯕ ꯆꯤꯡꯉꯩꯁꯤꯒꯤ ꯀꯨꯠꯁꯟꯕ ꯃꯄꯥꯗꯣ ꯍꯥꯟꯅꯁꯤꯒꯤ ꯑꯇꯣꯡꯕ ꯃꯄꯥꯁꯤꯗ ꯀꯨꯠꯁꯟꯕ ꯃꯄꯥ ꯇꯥꯍꯜꯂꯦ ꯃꯁꯤ ꯑꯩ ꯈꯔ ꯆꯥꯎꯅ ꯑꯃ ꯌꯦꯛꯂꯛꯀꯦ ꯆꯦ ꯑꯃꯗ ꯍꯥꯏꯐꯦꯠ ꯌꯦꯛꯂꯛꯀꯦ ꯇꯨ ꯁꯨꯃꯥꯏꯅ ꯇꯧꯒꯗꯣꯏꯅꯤꯀꯣ ꯁꯨꯃꯥꯏꯅ ꯃꯊꯛꯀꯤꯁꯤ ꯁꯨꯃꯥꯏꯅ ꯆꯠꯄꯁꯦ ꯃꯈꯥꯒꯤꯁꯤꯁꯨ ꯁꯨꯃꯥꯏꯅ ꯑꯀꯨꯠꯄ ꯃꯄꯥꯁꯤꯗ ꯆꯠꯄ ꯅꯠꯇꯦꯀꯣ ꯁꯨꯃꯥꯏꯅ ꯂꯩꯕꯁꯤꯗ ꯃꯊꯪꯒꯤꯁꯤꯅ ꯃꯥꯒꯤ ꯑꯇꯣꯡꯕ ꯃꯄꯥꯁꯤꯗ ꯑꯀꯨꯠꯄ ꯃꯄꯥ ꯇꯥꯍꯟꯕ ꯁꯨꯃꯥꯏꯅ ꯑꯇꯣꯡꯕ ꯃꯄꯥꯗ ꯑꯣꯏ ꯇꯥꯍꯟꯕ ꯍꯥꯟꯅꯒꯤ ꯑꯀꯨꯠꯄ ꯃꯄꯥꯗꯨꯗ ꯑꯀꯨꯠꯄ ꯇꯥꯍꯟꯕ ꯅꯠꯇꯕꯀꯣ ꯑꯇꯣꯡꯕ ꯃꯄꯥꯁꯤꯗ ꯑꯀꯨꯠꯄ ꯇꯥꯍꯟꯕꯅꯦ ꯁꯨꯃꯥꯏꯅ ꯂꯩꯔꯦ ꯃꯁꯤ ꯍꯦꯟꯅ ꯐꯖꯅ ꯌꯦꯛꯀꯦ ꯍꯥꯏꯔꯒꯗꯤ ꯃꯥꯒꯤ ꯁꯤꯒꯤ ꯑꯩꯅ ꯆꯤꯡꯉꯤꯕꯁꯤ ꯕ꯭ꯂꯦꯛꯅ ꯇꯧꯔꯣꯏꯀꯣ ꯗꯥꯔꯛ ꯕ꯭ꯂꯨꯅ ꯇꯧꯗꯣꯏꯅꯤ ꯑꯗꯨꯅ ꯈꯔ ꯑꯦꯗꯚꯥꯟꯁ ꯑꯣꯏꯕ ꯈꯨꯌꯦꯛ ꯑꯣꯏꯈ꯭ꯔꯦ ꯑꯗꯣ ꯍꯧꯖꯤꯛꯀꯤꯗꯤ ꯁꯨꯃꯥꯏꯅ ꯑꯗꯨꯝ ꯇꯧꯔꯁꯤ ꯁꯤ ꯂꯩꯔꯦ ꯌꯥꯝꯅ ꯇꯞꯅ ꯁꯤꯒꯤ ꯃꯇꯥꯡꯁꯤꯗ ꯊꯨꯖꯟꯕ ꯌꯥꯗ꯭ꯔꯦ ꯃꯨꯊꯠꯄꯁꯨ ꯌꯥꯗ꯭ꯔꯦ ꯄ꯭ꯂꯁ ꯁꯣꯏꯈꯤꯅꯤ ꯍꯦꯟꯖꯟꯈꯤꯅꯤ ꯑꯗꯨꯗꯨꯅ ꯇꯞꯅ ꯇꯞꯅ ꯑꯗꯨꯝ ꯌꯦꯛꯀꯗꯧꯕ
ꯁꯨꯃꯥꯏꯅ next by next ꯇꯞꯅ ꯇꯞꯅ ꯆꯥꯎꯕꯁꯤ ꯑꯗꯨꯝ ꯂꯣꯏ ꯃꯥꯟꯅꯍꯟꯗꯣꯏꯅꯤ ꯌꯥꯔꯤꯈꯩ ꯃꯥꯟꯅꯅꯕ ꯍꯣꯠꯅꯗꯣꯏꯅꯤ ꯅꯠꯇ꯭ꯔꯒꯗꯤ खरा अमुक चाउथो खरा अमुक पिक्सन तौरगदी मकुजी येंबदा फजररोय ꯑꯗꯒꯤ ꯁ꯭ꯋꯥꯏꯗ ꯃꯇꯣꯟ ꯌꯧꯁꯜꯂꯛꯑꯒꯗꯤ ꯇꯞꯅ ꯇꯞꯅ ꯁ꯭ꯀꯦꯜꯁꯤ ꯈꯒ ꯑꯃꯨꯛ ꯄꯤꯛꯁꯜꯂꯛꯁꯤ ꯁꯨꯃꯥꯏ ꯂꯩꯔꯦ ꯑꯗꯨꯒ mamai maton gisina sumaina matonom dagi sumain tak kontak 1 2 3 4 som dagi su 1 2 3 4 sumai lai hojik lai je lembi outline ye ko loire sumaina manga kitak launa color bone kitak launa hapsal lame loire u ye asi u makoki y man basi ye som de zom lai su y asoba ama hape y gi si maton da y macha ama gong hape sumaina makong gi sumaina hapsal lai ai kakhale ha umana hapsale amuk kakatpa amuk kumdaba amuk kakatpa amuk chaw na kumdaba amuk chaw na kakatpa le som na sakne shi de nungam le halasi laidai de nungam le de kon nung chaw ba ma nung ma sa ma le hale swai sina laiba ko hale laidai gi shai si ising si swai bu lak ka doi ni ko adu duna Dayda lay manaka hapsale ising manaka yan tharaga hobo ko maning da ching hapsale
สิงโค้งกีอูขนาดเสร็จแล้วลาปนินะเราน้องจะพิกนั่นตัวนี้ก็มาอันนั้นก็อูสิก็มันเราชินะครับพิกชันกับตัวนี้ไม่เลยเนี่ยสิงโค้งสิกีช่วยได้เลยเด็กก็อูสิกีเสียสมัยเลยเนี่ยฮาวจิกcolor ท่าเสร็จแล้วสิ color ท่าดีไงด้าหานักกีฬาดีบ้าเป็นสิ่งที่มีสิ่งที่มุทะละสิจะน้ำมันทัดจีสวยสิไม่กี่มาพูดกี่มามีแม่สิพอจะน้ำมันทัดละสิอีสิ่งที่สิดีก็แล้วนะตุ้มเตาระนี่มาทักตาออนไลน์จริงจังแต่สุดยอดเลยนุ่งที่สมัยนะaku dah tong kita mulai bermana mas semain na after lekwa sisna manung da ising manung da lai khrabani da ising mathak si swai da la ka doi ni si lai ne hauzik ahan bada mathak da ye ko hogani sky blue lấy xin khá hấp dẫn gì con mà xin điện sky blue sẽ ra mà được khá lít đã gù đấy nói lại đấy ghi round round đó mày màn hay biết màn hay là cái xin nó trầu của con lấy trên mình xin nó trầu mà thằng có đâu bộ mày này nói lại đấy xôm được số ama HP maka da sesuai da ama HP mọi lời đấy lấy trên mà tại cái xoay xí mang mà xa cái thằng nào vào xoay xí lấy trên lấy rẽ atau na blue tại sân lẽ ya hari cái side mà ama đã đúng chỉnh xí có hay là đúng chỉnh xí rang lang có phần xí và thật được làm mỏng mẽ đây đấy
สิเลยเนี่ยสกายสมัยเลยเนี่ยก็สิ่งควงมันนักหน้าภาษีตุ่มป้าน่ะแต่รำสิสายฉันอะไรสินวอริโอเลยเนี่ยกระถาตัวมันนี่ทักษิณะครามาเอกเชิงอันนี้mana green light green matin jit pange itoksi kompas te yawa sabner ne it panungai te ko crayon de aduna sumba cutter na tra porcelain ne it kadaba arak-arak si tesale loy na light green na hana loy tesala ni ko maiเลยเนี่ยmatangda dark green na maka thang gaji semai na amuk taksal le mai đây nhé makhok amo hapani ugi makhok mai đây nhé endo loi si sky da maram di brown si blue na kupang amoy uda sky blue tang henjen ba di brown na kup kare ko to yari ge henjel la loi da bani maram di kitang to also machu do lang gani aduna yari ge henjel la loi da bo
ꯍꯧꯖꯤꯛ ꯀꯂꯔ ꯇꯩꯁꯟꯗ꯭ꯔꯤꯉꯩꯁꯤꯗ ꯎꯒꯤ ꯃꯈꯥ ꯊꯪꯕ ꯁꯔꯨꯛꯁꯦ ꯃꯥꯒꯤ ꯁꯨꯃꯥꯏꯅ ꯎꯒꯤ ꯃꯀꯨꯒꯤꯀꯣ ꯗꯥꯛ ꯈꯔ ꯍꯥꯞꯍꯧꯔꯁꯤ ꯃꯔꯝꯗꯤ ꯀꯂꯔ ꯇꯩꯁꯟꯈ꯭ꯔꯒꯗꯤ ꯁ꯭ꯀꯦꯠꯆ ꯄꯦꯟꯅ ꯌꯦꯛꯁꯟꯕ ꯌꯥꯔꯣꯏ ꯁꯨꯃꯥꯏꯅ ꯂꯩꯔꯦ ꯃꯊꯪꯗ ꯆꯤꯡꯒꯤ ꯗꯥꯛ ꯕ꯭ꯂꯨꯁꯤꯅ ꯁꯨꯃꯥꯏꯅ ꯄꯥꯅ ꯇꯩꯁꯜꯂꯦ ꯌꯥꯝꯅ ꯀꯟꯅ ꯅꯝꯁꯤꯜꯂꯣꯏꯁꯤ ꯍꯧꯖꯤꯛ ꯂꯥꯏꯖꯂꯦꯝꯕꯤꯒꯤ ꯁ꯭ꯀꯤꯟ ꯇꯣꯟ ꯃꯆꯤꯟ ꯇꯨꯝꯍꯟꯒꯦ ये पिसुम से यारिगा याम तक्सल लोइसी मिट का पिसुम गजी मथक तक्सल लोइसी अदना तपना सुमाइना सोम दबिदे ये नबा होनसी लेकिन नाकोंग रोमदा सोम दिस तैसले हौजिक मागी खजाई मपासी पिंक मचू लौरगा खितंग तक तक लाउना nganghalalamsi sumaina yamna nate chimban dasu sumaina khitang nganghale sumai leire masagi skin machu gai makut ki loi hapsal taisale
ꯁꯨꯃꯥꯏꯅ ꯂꯩꯔꯦ ꯑꯍꯦꯟꯕ ꯃꯀꯨꯞ ꯃꯌꯥꯝꯁꯤ ꯀꯥꯝꯊꯣꯛꯁꯤ ꯍꯧꯖꯤꯛ ꯃꯁꯝ ꯌꯦꯛꯁꯜꯂꯁꯤ ꯁꯨꯃꯥꯏ ꯂꯩꯔꯦ ꯁꯤꯅ ꯁꯣꯝꯒꯤ ꯁꯥꯏ ꯂꯩꯔꯦ ꯂꯣꯏꯅ ꯁꯪꯖꯟꯒꯅꯤ ꯎꯍꯜꯂꯣꯏ ꯁꯨꯃꯥꯏꯅ ꯂꯣꯏꯅ ꯇꯩꯁꯜꯂꯦ ꯁꯣꯝꯒꯤꯁꯨ ꯇꯩꯁꯜꯂꯦ ꯃꯁꯝ ꯌꯥꯝꯅ ꯁꯥꯡꯉꯤ ꯁꯨꯃꯥꯏꯅ ꯇꯩꯁꯜꯂꯦ ꯁꯝ ꯃꯇꯣꯟ ꯆꯦꯛ ꯇꯧꯔꯦ ꯁꯨꯃꯥꯏꯅ ꯂꯩꯔꯦ ꯃꯥꯒꯤ ꯃꯁꯥꯁꯤ ꯃꯔꯃꯦꯠꯀꯤ ꯃꯁꯥꯁꯤ ꯑꯍꯥꯟꯕꯗ ꯁꯨꯃꯥꯏꯅ ꯂꯥꯏꯠ ꯕ꯭ꯂꯨꯅ ꯍꯥꯟꯅ ꯁꯨꯃꯥꯏꯅ ꯇꯧꯔꯅꯤ ꯌꯨꯡꯅ ꯆꯤꯡꯉꯤꯀꯣ ꯑꯗꯨꯝ ꯆꯞ ꯃꯥꯟꯅꯅ ꯃꯇꯥꯏ ꯌꯧꯍꯜꯂꯤ ꯁꯨꯃꯥꯏꯅ ꯂꯩꯔꯦ ꯁꯣꯝꯗꯁꯨ ꯋꯥꯎꯔꯤ ꯈꯤꯇꯪ ꯂꯥꯛꯑꯦ ꯑꯗꯨꯒ ꯉꯥꯡꯂꯤ ꯇꯧꯈꯤꯗꯣꯏꯅꯤꯀꯣ ꯁꯣꯝꯁꯦ ꯑꯣꯔꯦꯟꯖ ꯂꯧꯔꯅꯤ ꯑꯗꯨꯒ ꯃꯃꯩ ꯃꯇꯣꯟꯁꯤꯗꯒꯤ ꯁꯨꯃꯥꯏꯅ ꯆꯤꯡꯁꯤꯜꯂꯛꯀꯗꯕ ꯑꯗꯨꯒ ꯃꯇꯣꯟꯁꯤꯅ ꯔꯦꯗ ꯑꯃꯨꯛ ꯈꯔ ꯆꯪꯍꯟꯗꯣꯏꯅꯤ ꯁꯨꯃꯥꯏꯅ ꯑꯣꯔꯦꯟꯖꯀ ꯔꯦꯗꯀ ꯑꯣꯏꯕ ꯃꯇꯣꯟꯁꯤ ꯃꯇꯣꯟꯔꯣꯝꯗꯅ ꯔꯦꯗ ꯑꯣꯏꯕ ꯃꯃꯩꯒ ꯊꯪꯅꯕꯔꯣꯝꯗꯅ ꯑꯣꯔꯦꯟꯖ ꯆꯪꯉꯛꯄ ꯁꯨꯃꯥꯏꯅ ꯂꯩꯔꯦ ꯑꯗꯨꯒ ꯃꯥꯒꯤ ꯃꯁꯥꯁꯤ ꯒ꯭ꯔꯦꯅꯁꯨ ꯑꯃꯨꯛ ꯃꯊꯛꯁꯤꯗ ꯒ꯭ꯔꯦꯅꯁꯨ ꯈꯔ ꯑꯃꯨꯛ ꯌꯦꯛꯁꯟꯒꯅꯤ ꯁꯨꯃꯥꯏꯅ ꯂꯥꯏꯠ ꯕ꯭ꯂꯨ ꯃꯊꯛꯁꯤꯗ ꯒ꯭ꯔꯦꯅ ꯑꯃꯨꯛ ꯌꯦꯛꯁꯜꯂꯤ
matai yauhale. Mai lai maning da lam na uri ba u pareng asi yeksal asi sumaina da green sina pa na ye Maina loi na thungna batai re una maton gi round si phajani yauram si marang langwa phan si second quarter loina check tawre Sila hauzik sigi lay kanomana si amu hapa si lay mana apa ko si hape yes maina nung je mu yes si mana hales maina loina nung ye mu ye ni nung ji gray o hele mai lai re makada brown si amuk tai re leiba ki sarung ni sina aduga sumaina ising amuk tai rani mana lai si ising dani Sing da lay ba happy mana ba sumaina sketch pen sina su sumaina mathak sida singi line khara singjalam ba yai lere tak sidai da blue excel ani
adagi mana laiba si ising da mathak da likhat pa mana ba ripple khara hapsan si sumain tawraga ising da nom bagi maina thokpa duni ko ising mathak da likhat bagi ripple khara thoe ma phawala ko ni Maina ripple thoe mai marum das maina maning da su maina la na ripple ka go hale nung mathak da maina ising na lan chale maina song na ripple ko hale Sonda siegi makata gorom je kare yam malani sky gi na mathagom thang da kare yam maman ba mai taw da na fishing gi su makharam thang da na kare yam maman ba sai ka line oi ji som da mam mis na mathak ta nan jan ma na kan nam jang da ba na blue se sing gi manung da lai ki ma na ba Maina ising da put khara thadare ngasi di smile aduga manung da lai gi ba masa si ju khare na maman gi ba mathak da tholak ba sina khara light oraga Maina line si mayak sengan ba mathak tai ba si sumai lai hojik lai je lembi ising dagi phawalaga butterfly ama pairaga laibagi mong asi sele butterfly si yellow dai sele Hauzik ki oina di drawing class asi matang swai da losale hauzik laije lembi outline amadi color thaba tamkhre sumaina atopa aikhoi gi drawing class sing da su character makhal mayam ama pura kadoini aduna class sing ase miss tawgonu hauzik ki di sida losalage